ꯁ꯭ꯀꯨꯜ ꯍꯥꯡꯂꯕ ꯃꯇꯨꯡ 31 ꯄꯣꯖꯤꯇꯤꯚ ꯑꯣꯏꯔꯦ꯫ ꯎꯔꯤꯁꯥꯗ ꯀ꯭ꯂꯥꯁ 10 ꯑꯃꯗꯤ 12ꯀꯤ ꯁ꯭ꯀꯨꯜꯁꯤꯡ ꯊꯥ 9 ꯂꯣꯝꯒꯤ ꯃꯇꯨꯡꯗ ꯖꯅꯋꯥꯔꯤ 8ꯗꯒꯤ ꯍꯥꯡꯈ꯭ꯔꯕ ꯃꯇꯨꯡ ꯇꯦꯁ ꯇꯧꯕꯗ ꯁ꯭ꯇꯦꯠ ꯑꯁꯤꯒꯤ ꯒꯖꯥꯄꯇꯤ ꯗꯤꯁꯇ꯭ꯔꯤꯛꯇ ꯑꯣꯖꯥ ꯑꯃꯗꯤ ꯃꯍꯩꯔꯣꯏ 31 ꯀꯣꯚꯤꯗ-19 ꯄꯣꯖꯤꯇꯤꯚ ꯑꯣꯏꯔꯦ꯫ ꯄꯣꯖꯤꯇꯤꯚ ꯑꯣꯏꯔꯕ ꯃꯍꯩꯔꯣꯏ ꯑꯃꯗꯤ ꯑꯣꯖꯥꯁꯤꯡ ꯑꯁꯤ ꯁꯤꯝꯇꯣꯃꯦꯇꯤꯛ ꯁ꯭ꯇꯦꯖꯇ ꯂꯩꯕꯒ ꯂꯣꯏꯅꯅ SOPꯒꯤ ꯃꯇꯨꯡ ꯏꯟꯅ ꯍꯣꯝ ꯀ꯭ꯋꯥꯔꯦꯟꯇꯤꯟ ꯇꯧꯗꯨꯅ ꯂꯩꯒꯅꯤ ꯍꯥꯏꯅ ꯆꯤꯐ ꯗꯤꯁꯇ꯭ꯔꯤꯛ ꯃꯦꯗꯤꯀꯦꯜ ꯑꯣꯐꯤꯁꯥꯔ ꯄ꯭ꯔꯗꯤꯞ ꯀꯨꯃꯥꯔꯅ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯂꯥꯏꯅꯥ ꯑꯁꯤꯒꯤ ꯄꯣꯖꯤꯇꯤꯚ ꯑꯣꯏꯔꯕ ꯑꯣꯖꯥ ꯑꯃꯗꯤ ꯃꯍꯩꯔꯣꯏꯁꯤꯡ ꯑꯁꯤ ꯅꯥꯕ ꯐꯔꯛꯇ꯭ꯔꯤꯕ ꯐꯥꯎꯕ ꯁ꯭ꯀꯨꯜ ꯆꯠꯍꯜꯂꯣꯏ ꯍꯥꯏꯈꯤ꯫ ꯄꯟꯕ ꯌꯥꯕꯗꯤ, ꯁ꯭ꯀꯨꯜꯁꯤꯡ ꯑꯁꯤ ꯍꯥꯡꯗ꯭ꯔꯤꯉꯩꯒꯤ ꯃꯃꯥꯡ ꯑꯣꯖꯥ ꯑꯃꯗꯤ ꯁ꯭ꯀꯨꯜꯒꯤ ꯏꯝꯄ꯭ꯂꯣꯌꯤ ꯄꯨꯝꯅꯃꯛ ꯀꯣꯚꯤꯗ-19 ꯇꯦꯁ ꯄꯥꯛꯇꯛꯅꯅ ꯇꯧꯊꯣꯛꯈꯤꯒꯅꯤ ꯍꯥꯏꯅꯁꯨ ꯄꯥꯎ ꯑꯁꯤꯅ ꯃꯈꯥ ꯇꯥꯔꯤ꯫ ꯑꯗꯨꯒ ꯑꯇꯣꯞꯄ ꯄꯥꯎ ꯑꯃꯅ, ꯄꯨꯅꯦꯗꯒꯤ ꯀꯣꯚꯤꯗ-19 ꯚꯦꯛꯁꯤꯟ ꯏꯟꯗꯤꯌꯥꯒꯤ ꯂꯩꯕꯥꯛꯁꯤꯡꯗ ꯊꯥꯗꯣꯛꯄ ꯍꯧꯈ꯭ꯔꯦ꯫ ꯁꯦꯔꯝ ꯏꯟꯁꯇꯤꯇ꯭ꯌꯨꯠ ꯑꯣꯐ ꯏꯟꯗꯤꯌꯥꯒꯤ ꯄꯨꯅꯦꯗ ꯂꯩꯕ ꯃꯦꯅꯨꯐꯦꯛꯆꯔꯤꯡ ꯌꯨꯅꯤꯠꯇꯒꯤ ꯉꯁꯤ ꯑꯌꯨꯛ ꯑꯉꯟꯕ ꯄꯨꯡ 4ꯒ ꯃꯤꯅꯤꯠ 55 ꯇꯥꯕꯗ ꯀꯣꯚꯤꯗ ꯚꯦꯛꯁꯤꯟꯒꯤ ꯑꯍꯥꯟꯕ ꯗꯣꯁ ꯌꯥꯎꯕ ꯇ꯭ꯔꯛ ꯑꯍꯨꯝ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯊꯥꯗꯣꯛꯄ ꯍꯧꯈ꯭ꯔꯦ꯫ ꯄꯥꯎ ꯑꯁꯤꯅ ꯃꯈꯥ ꯇꯥꯔꯗꯨꯅ, ꯃꯈꯥ ꯇꯥꯅ ꯚꯦꯛꯁꯤꯟ ꯑꯁꯤ ꯌꯥꯎꯕ ꯀꯥꯔꯒꯣ ꯄ꯭ꯂꯦꯟ ꯑꯃ ꯄꯨꯅꯦ ꯏꯟꯇꯔꯅꯦꯁꯅꯦꯜ ꯑꯦꯌꯥꯔꯄꯣꯔꯠꯇꯒꯤ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗ ꯄꯨꯅꯕ ꯍꯥꯏꯗꯨꯅ ꯉꯁꯤ ꯑꯌꯨꯛ ꯑꯉꯟꯕ ꯄꯨꯡ 5ꯒ ꯃꯤꯅꯤꯠ 30 ꯇꯥꯕꯗꯒꯤ ꯄꯥꯏꯕ ꯍꯧꯈ꯭ꯔꯦ꯫ ꯅꯤꯡꯁꯤꯡꯕ ꯌꯥꯏ, ꯏꯟꯗꯤꯌꯥ ꯂꯩꯉꯥꯛꯅ ꯖꯅꯋꯥꯔꯤ 16 ꯑꯁꯤꯗ ꯏꯟꯗꯤꯌꯥ ꯄꯨꯝꯕꯒꯤ ꯑꯣꯏꯅ ꯀꯣꯚꯤꯗ-19 ꯚꯦꯛꯁꯤꯅꯦꯁꯟ ꯄ꯭ꯔꯣꯒ꯭ꯔꯥꯝ ꯑꯃ ꯄꯥꯡꯊꯣꯛꯀꯗꯧꯔꯤꯕ ꯑꯁꯤꯒꯤ ꯃꯥꯡꯑꯣꯏꯅꯅ ꯁꯦꯔꯝ ꯏꯟꯁꯇꯤꯇ꯭ꯌꯨꯠ ꯑꯣꯐ ꯏꯟꯗꯤꯌꯥꯒ ꯌꯥꯅꯕꯒꯤ ꯑꯦꯒ꯭ꯔꯤꯃꯦꯟ ꯑꯃ ꯏꯅꯗꯨꯅ ꯏꯟꯁꯇꯤꯇ꯭ꯌꯨꯠ ꯑꯁꯤꯒꯤ ꯀꯣꯚꯤꯗ-19 ꯚꯦꯛꯁꯤꯟ ꯀꯣꯚꯤꯁꯤꯜ ꯗꯣꯁ ꯃꯤꯂꯤꯌꯟ 11 ꯗꯣꯁ ꯑꯃꯃꯝꯗ ꯂꯨꯄꯥ 200 200, GST ꯊꯥꯔꯒ ꯂꯨꯄꯥ 210ꯗ ꯂꯩꯕ ꯍꯥꯏꯅ ꯌꯥꯅꯈꯤ꯫ ꯑꯃꯔꯣꯝꯗ, ꯏꯟꯗꯤꯌꯥ ꯂꯩꯉꯥꯛꯅ ꯚꯥꯔꯠ ꯕꯥꯏꯑꯣꯇꯦꯛ ꯀꯣꯚꯤꯗ-19 ꯚꯦꯛꯁꯤꯟ ꯀꯣꯚꯥꯛꯁꯤꯟ ꯗꯣꯁ ꯂꯥꯈ 55 ꯗꯣꯁ ꯑꯃꯃꯝꯗ ꯂꯨꯄꯥ 295ꯗ ꯂꯩꯕ ꯍꯥꯏꯅ ꯌꯥꯅꯈ꯭ꯔꯦ꯫ ꯏꯟꯗꯤꯌꯥ ꯂꯩꯉꯥꯛꯅ ꯑꯄ꯭ꯔꯨꯚꯦꯜ ꯄꯤꯈ꯭ꯔꯕ ꯀꯣꯚꯤꯗ-19 ꯚꯦꯛꯁꯤꯟ ꯀꯣꯚꯤꯁꯤꯜ ꯑꯃꯗꯤ ꯀꯣꯚꯥꯛꯁꯤꯟ ꯀꯥꯞꯄꯗ ꯂꯩꯕꯥꯛ ꯑꯁꯤꯗ ꯂꯩꯔꯤꯕ ꯃꯤꯌꯥꯝꯅ ꯃꯤꯄꯥꯏꯕ ꯑꯃ ꯄꯣꯛꯂꯤꯕ ꯑꯁꯤ ꯀꯣꯛꯅꯅꯕ ꯍꯥꯏꯗꯨꯅ ꯏꯟꯗꯤꯌꯟ ꯃꯦꯗꯤꯀꯦꯜ ꯑꯦꯁꯣꯁꯤꯌꯦꯁꯟꯅ ꯃꯈꯣꯏꯒꯤ ꯇꯣꯉꯥꯟ ꯇꯣꯉꯥꯟꯕ ꯃꯦꯝꯕꯔ 3,50,000ꯗ ꯀꯣꯚꯤꯗ-19 ꯚꯦꯛꯁꯤꯟ ꯑꯁꯤ ꯀꯥꯞꯊꯣꯛꯅꯕ ꯍꯥꯏꯗꯨꯅ ꯈꯪꯍꯟꯕ ꯂꯩꯈ꯭ꯔꯦ ꯍꯥꯏꯅ ꯄꯥꯎꯒꯤ ꯁꯣꯔꯁ ꯑꯁꯤꯅ ꯐꯣꯡꯗꯣꯛꯂꯤ꯫ ꯑꯗꯨꯒ ꯑꯇꯣꯞꯄ ꯄꯥꯎ ꯑꯃꯅ, ꯌꯨꯝ ꯑꯃ ꯃꯩꯅ ꯇꯨꯝꯅ ꯆꯥꯛꯈ꯭ꯔꯦ꯫ ꯆꯨꯔꯥꯆꯥꯟꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯅ ꯂꯩꯕ ꯅꯥꯖꯥꯡ ꯚꯤꯂꯦꯖꯇ ꯂꯩꯕ ꯌꯨꯝ ꯑꯃ ꯃꯩꯅ ꯇꯨꯝꯅ ꯆꯥꯛꯈ꯭ꯔꯦ꯫ ꯊꯧꯗꯣꯛ ꯑꯁꯤ ꯉꯁꯤ ꯅꯣꯡꯉꯥꯜꯂꯝꯗꯥꯏ ꯄꯨꯡ 4ꯔꯣꯝ ꯇꯥꯕꯗ ꯊꯣꯛꯈꯤꯕꯅꯤ꯫ ꯃꯩꯅ ꯇꯨꯝꯅ ꯆꯥꯛꯈ꯭ꯔꯕ ꯌꯨꯝꯗꯨꯒꯤ ꯌꯨꯝꯕꯨꯒꯤ ꯃꯃꯤꯡ ꯊꯦꯈꯥꯎ ꯍꯥꯎꯀꯤꯞ ꯀꯧꯏ ꯍꯥꯏꯔꯤ꯫ ꯃꯩ ꯆꯥꯛꯈꯤꯕ ꯑꯗꯨꯗ ꯆꯥꯎꯔꯥꯛꯅ ꯂꯨꯄꯥ ꯂꯥꯈ 4ꯔꯣꯝꯒꯤ ꯃꯥꯟ ꯆꯥꯡ ꯑꯃꯥꯡ ꯑꯇꯥ ꯊꯣꯛꯈ꯭ꯔꯦ꯫ ꯃꯩ ꯑꯗꯨ ꯃꯍꯥꯛꯀꯤ ꯌꯨꯝꯒꯤ ꯆꯥꯛꯁꯪꯗꯒꯤ ꯍꯧꯔꯛꯈꯤꯕꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯅꯨꯄꯤꯗ ꯆꯠꯊꯕ ꯀ꯭ꯔꯥꯏꯝ ꯌꯣꯛꯈꯠꯄꯤꯒꯅꯨ, UDO꯫ ꯃꯅꯤꯄꯨꯔꯗ ꯅꯨꯄꯤꯗ ꯆꯠꯊꯕ ꯀ꯭ꯔꯥꯏꯝ ꯅꯣꯡꯃ ꯅꯣꯡꯃꯒꯤ ꯍꯦꯟꯒꯠꯂꯛꯂꯤꯕ ꯑꯁꯤ ꯊꯤꯡꯍꯧꯕ ꯍꯥꯏꯕꯁꯤ ꯑꯩꯈꯣꯏ ꯄꯨꯝꯅꯃꯛꯀꯤ ꯏꯊꯧꯗꯥꯡꯅꯤ ꯍꯥꯏꯅ ꯌꯨꯅꯥꯏꯇꯦꯗ ꯗꯤꯕꯂꯞꯃꯦꯟ ꯑꯣꯔꯒꯅꯥꯏꯖꯦꯁꯟꯅ ꯐꯣꯡꯗꯣꯔꯛꯂꯤ꯫ ꯅꯨꯄꯤꯗ ꯆꯠꯊꯔꯤꯕ ꯀ꯭ꯔꯥꯏꯝꯁꯤꯡꯗ ꯆꯦꯟꯅꯔꯤꯕ ꯃꯤꯑꯣꯏꯁꯤꯡ ꯑꯁꯤ ꯑꯩꯒꯤ ꯃꯤꯅꯤ ꯑꯃꯗꯤ ꯚꯣꯠꯅ ꯃꯥꯒꯤꯅꯤ ꯍꯥꯏꯕ ꯑꯈꯨꯕ ꯃꯤꯠꯌꯦꯡ ꯌꯦꯡꯂꯒ ꯃꯈꯣꯏꯁꯤꯡ ꯑꯁꯤꯅ ꯐꯪꯒꯗꯕ ꯆꯩꯔꯥꯛ ꯃꯇꯤꯛ ꯆꯥꯅ ꯐꯪꯍꯟꯗꯕ ꯑꯃꯗꯤ ꯏꯟꯚꯦꯁꯇꯤꯒꯦꯁꯟ ꯇꯞꯊꯕꯅ ꯀ꯭ꯔꯥꯏꯝꯁꯤꯡ ꯑꯁꯤ ꯍꯦꯟꯒꯠꯂꯛꯄꯗ ꯃꯇꯦꯡ ꯄꯥꯡꯂꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯍꯥꯏꯈꯤꯕ ꯃꯣꯕ ꯖꯁꯇꯤꯁ ꯇꯧꯕꯤꯒꯅꯨ ꯍꯥꯏꯕꯁꯤ ꯌꯥꯝꯅ ꯆꯨꯝꯂꯕ ꯋꯥꯐꯝꯅꯤ꯫ ꯑꯗꯨꯕꯨ ꯀ꯭ꯔꯥꯏꯝ ꯑꯃ ꯏꯟꯚꯦꯁꯇꯤꯒꯦꯠ ꯇꯧꯕꯗ ꯃꯊꯧ ꯇꯥꯔꯤꯕ ꯗꯤꯄꯥꯔꯠꯃꯦꯟꯠꯁꯤꯡꯅ ꯃꯊꯧ ꯃꯇꯝ ꯆꯥꯅ ꯇꯧꯗꯕ ꯑꯃꯗꯤ ꯄꯣꯂꯤꯇꯤꯀꯦꯜ ꯄ꯭ꯔꯦꯁꯔ ꯄꯤꯗ꯭ꯔꯤꯕ ꯐꯥꯎꯕ ꯏꯟꯚꯦꯁꯇꯤꯒꯦꯁꯟ ꯈꯨꯃꯥꯡ ꯆꯥꯎꯁꯤꯟꯗꯕ ꯍꯥꯏꯕꯁꯤ ꯈꯨꯟꯅꯥꯏ ꯑꯁꯤꯒꯤ ꯂꯥꯏꯕꯛ ꯊꯤꯕꯅꯤ꯫ ꯃꯣꯕ ꯖꯁꯇꯤꯁ ꯂꯩꯍꯜꯂꯣꯏꯁꯤ ꯍꯥꯏꯔꯒꯗꯤ ꯃꯣꯕ ꯖꯁꯇꯤꯁ ꯀꯔꯤꯒꯤ ꯇꯧꯔꯛꯂꯤꯕꯅꯣ ꯍꯥꯏꯕꯁꯤ ꯃꯨꯟꯅ ꯊꯤꯗꯣꯛꯄꯤꯔꯒ ꯃꯨꯊꯠꯄꯤꯌꯨ꯫ ꯍꯧꯈꯤꯕ ꯖꯅꯋꯥꯔꯤ 5ꯗ ꯃꯌꯥꯡ ꯏꯝꯐꯥꯜ ꯕꯦꯡꯒꯨꯟ ꯌꯥꯡꯕꯤꯗ ꯅꯨꯄꯤ ꯄꯤꯌꯨ ꯌꯥꯗꯦ ꯍꯥꯏꯕ ꯋꯥꯍꯧꯗꯒꯤ ꯑꯦꯝ.ꯗꯤ. ꯊꯦꯝꯕꯒꯤ ꯌꯨꯝ ꯃꯩ ꯊꯥꯔꯝꯕꯗ ꯆꯦꯟꯅꯔꯤꯕ ꯑꯦꯝ.ꯗꯤ. ꯅꯨꯔ ꯍꯁꯟ ꯄꯨꯂꯤꯁ ꯗꯤꯄꯥꯔꯠꯃꯦꯟꯠꯅ ꯉꯁꯤ ꯐꯥꯎꯕ ꯐꯥꯗ꯭ꯔꯤ꯫ ꯍꯥꯏꯔꯤꯕ ꯃꯤꯑꯣꯏ ꯑꯃꯗꯤ ꯌꯨꯝ ꯃꯩ ꯆꯥꯛꯈ꯭ꯔꯕ ꯌꯨꯝꯕꯨ ꯑꯅꯤꯃꯛ ꯃꯌꯥꯡ ꯏꯝꯐꯥꯜ ꯀꯟꯁꯇꯤꯇ꯭ꯌꯨꯑꯦꯟꯁꯤꯒꯤ ꯃꯅꯨꯡ ꯆꯟꯕ ꯃꯤꯑꯣꯏꯁꯤꯡꯅꯤ꯫ ꯆꯦꯟꯅꯔꯤꯕ ꯃꯤꯑꯣꯏꯒꯤ ꯃꯔꯤ ꯃꯇꯥ ꯑꯃꯗꯤ ꯂꯩꯀꯥꯏ ꯑꯗꯨꯒꯤ ꯚꯣꯠ ꯐꯪꯂꯣꯏ ꯈꯜꯂꯒ ꯏꯂꯦꯛꯇꯦꯗ ꯔꯤꯄ꯭ꯔꯖꯦꯟꯇꯦꯇꯤꯚꯁꯤꯡꯅ ꯇꯨꯃꯤꯟꯅ ꯂꯩꯊꯣꯛꯄꯤꯒꯅꯨ꯫ ꯂꯩꯉꯥꯛꯅ ꯆꯦꯟꯅꯔꯤꯕ ꯃꯤꯑꯣꯏ ꯑꯦꯝ.ꯗꯤ. ꯅꯨꯔ ꯍꯁꯟꯕꯨ ꯑꯊꯨꯕ ꯃꯇꯝꯗ ꯐꯥꯗꯨꯅ ꯏꯟꯚꯦꯁꯇꯤꯒꯦꯁꯟ ꯆꯠꯊꯕꯤꯌꯨ ꯍꯥꯏꯔꯤ꯫